ꯃꯇꯩ ꯃꯅꯥꯎꯔ ꯀꯔꯤꯅꯣ ꯌꯦꯔꯨꯝꯁꯤꯕꯣ? ꯁꯝꯅꯔꯒ ꯌꯥꯎꯔꯝꯃꯦ꯫ ꯊꯃꯣꯏꯅ ꯅꯪꯕꯨꯗꯤ꯫ ꯑꯣꯖꯥ, ꯑꯣꯏꯅ ꯆꯦꯂꯦꯟꯖ ꯇꯧꯔꯒꯦ꯫ ꯑꯦ, ꯑꯩꯒ ꯆꯦꯂꯦꯟꯖ ꯇꯧꯗꯅ ꯅꯪ ꯅꯇꯨꯒ ꯇꯧꯒꯦ ꯍꯥꯏꯔꯣ? ꯀꯩꯅꯣꯅꯦ? ꯑꯩ ꯀꯩꯅꯣꯝꯃ ꯇꯧꯏ ꯏꯁꯥꯁꯦ꯫ ꯂꯨꯄꯥ 100ꯇ ꯄꯤꯌꯣ, ꯒꯨꯂꯤ ꯂꯩꯒꯦ꯫ ꯋꯥꯟ, ꯍꯧꯔꯁꯤꯅꯦ ꯏꯇꯥ꯫ Ready, one, two, three, go, start, thanks, ꯀꯥꯏ꯫ ꯑꯅꯤꯁꯦ ꯑꯝꯇ ꯆꯥꯕꯤꯌꯣ, ꯑꯩꯒꯤ ꯅꯨꯡꯁꯤꯔꯕ ꯁꯕꯁꯀ꯭ꯔꯥꯏꯕꯔ, ꯕꯦꯕꯤ꯫ ꯏꯆꯤꯜ ꯏꯅꯥꯎ ꯃꯌꯥꯝ ꯄꯨꯝꯅꯃꯛꯄꯨ ꯁꯔꯝ ꯃꯩꯇꯩꯅ ꯏꯀꯣꯛ ꯈꯨꯔꯨꯝꯖꯔꯤ꯫ ꯏꯆꯤꯜ ꯏꯅꯥꯎꯁꯤꯡ, ꯑꯩ ꯁꯔꯝ ꯃꯩꯇꯩꯅꯦ꯫ ꯏꯆꯤꯜ ꯏꯅꯥꯎꯁꯤꯡ, ꯀꯩꯅꯣꯅꯦ, ꯉꯁꯤꯒꯤ ꯃꯊꯦꯜꯁꯤ ꯀꯔꯤ ꯃꯊꯦꯜꯅꯣ ꯍꯥꯏ ꯀꯥꯟꯗ, ꯏꯆꯤꯜ ꯏꯅꯥꯎꯁꯤꯡ, ꯑꯗꯨꯒꯨꯝꯂꯕ ꯑꯦꯛ ꯊꯣꯡꯕꯅꯦ ꯄꯨꯗꯨꯅ ꯂꯥꯛꯆꯔꯤꯁꯦ꯫ ꯌꯥꯝꯅ ꯍꯥꯎꯒꯗꯕ ꯃꯊꯦꯜꯅꯦ ꯉꯁꯤ ꯄꯨꯗꯨꯅ ꯂꯥꯛꯆꯔꯤ ꯃꯊꯦꯜꯁꯦ꯫ ꯉꯁꯤꯁꯦ ꯋꯦꯗꯔꯁꯦ ꯌꯥꯝꯅ ꯐꯠꯇꯦ꯫ ꯋꯦꯗꯔꯁꯦ ꯌꯥꯝ ꯐꯠꯇꯦ ꯃꯌꯥꯝ, ꯑꯗꯨꯅ ꯀꯩꯅꯣꯅꯦ, ꯋꯦꯗꯔꯁꯦ ꯌꯥꯝ ꯐꯠꯇꯕꯅꯤꯅ ꯉꯁꯤꯁꯦ ꯆꯤꯀꯟ ꯇꯧꯒꯦ ꯇꯧꯔꯝꯕꯅꯦ, ꯑꯗꯨꯕꯨ ꯑꯦꯛꯇ ꯑꯣꯟꯊꯔꯦ꯫ ꯌꯦꯟꯕꯤꯒꯤ ꯃꯔꯨꯝ, ꯑꯗꯨꯒꯨꯝꯕ ꯃꯄꯤ ꯇꯔꯨꯛ ꯇꯧꯕꯗ ꯃꯆꯥ ꯑꯣꯏꯅ ꯇꯧꯁꯜꯂꯦ꯫ ꯑꯗꯨꯗꯤ ꯁ꯭ꯄ꯭ꯔꯥꯏꯠꯁꯦ ꯍꯥꯟꯅ ꯈꯤꯇꯪ ꯊꯛꯁꯦ꯫ ꯉꯁꯤꯁꯦ ꯆꯦꯂꯦꯟꯖ ꯇꯧꯔꯛꯀꯗꯣꯏꯁꯦ, ꯏꯆꯤꯜ ꯏꯅꯥꯎꯁꯤꯡ, ꯆꯦꯂꯦꯟꯖ꯫ ꯃꯥꯒꯤꯅ ꯁꯤ ꯇꯪꯈꯥꯏ, ꯁꯤꯕꯨꯗꯤ ꯑꯩꯈꯣꯏꯅ ꯑꯉꯝ ꯑꯉꯝ ꯆꯥꯟꯅꯗꯣꯏꯅꯦꯕꯀꯣ꯫ ꯍꯥꯏꯗꯤ ꯁꯨꯝ ꯁꯤ ꯆꯥꯔꯁꯨ ꯌꯥꯏ, ꯆꯥꯗ꯭ꯔꯁꯨ ꯌꯥꯏ꯫ ꯑꯗꯨꯒ ꯁꯨꯝ ꯇꯪꯈꯥꯏꯁꯦ ꯅꯪ ꯂꯣꯏ ꯆꯥꯒꯗꯕ꯫ ꯉꯝꯗ꯭ꯔꯦꯗꯅ? ꯉꯝꯗ꯭ꯔꯒꯗꯤ ꯑꯩꯅ ꯆꯥꯔꯁꯨ ꯌꯥꯏ꯫ ꯑꯩꯒꯤꯁꯤ ꯉꯝꯗ꯭ꯔꯦꯗꯅ? ꯅꯪꯅ ꯆꯥꯕ ꯌꯥꯏꯀꯣ꯫ ꯉꯝꯗ꯭ꯔꯦ, ꯁꯦꯂꯦꯟꯗꯔ, ꯍꯥꯏꯗꯤ ꯁꯦꯂꯦꯟꯗꯔ ꯂꯩꯗꯅ? ꯉꯝꯗ꯭ꯔꯦ ꯍꯥꯏꯔꯒꯗꯤꯀꯣ, ꯁꯤ ꯆꯥꯁꯤꯜꯂꯣ, ꯆꯥꯁꯤꯜꯂꯣ ꯍꯥꯏ ꯌꯥꯏ꯫ ꯑꯗꯣ ꯇꯪꯈꯥꯏ ꯇꯪꯈꯥꯏ ꯀꯩꯅꯣ ꯇꯧꯗꯣꯏꯅꯦ꯫ ꯂꯣꯏ ꯂꯣꯏ ꯆꯥꯊꯣꯛꯅꯕꯤꯅꯦ, ꯊꯨꯕꯤ ꯁꯥꯟꯅꯗꯣꯏꯅꯦ꯫ ꯃꯤꯅꯤꯠꯇꯤ ꯊꯥꯔꯔꯣꯏꯒꯦ, ꯂꯣꯏꯁꯤꯟꯕꯤ ꯍꯥꯟꯕꯤ ꯇꯥꯟꯅꯕ ꯈꯛꯇꯅꯦ꯫ ꯑꯩꯒꯤ ꯃꯤꯡ ꯂꯟꯆꯦꯟꯕ ꯃꯩꯇꯩ꯫ ꯉꯁꯤꯗꯤ ꯑꯣꯖꯥꯒ ꯑꯣꯏꯅ ꯆꯦꯂꯦꯟꯖ ꯇꯧꯔꯒꯦ꯫ ꯑꯦ, ꯑꯩꯒ ꯆꯦꯂꯦꯟꯖ ꯇꯧꯗꯅ ꯅꯪ ꯅꯇꯨꯒ ꯇꯧꯒꯦ ꯍꯥꯏꯔꯣ? ꯀꯩꯅꯣꯅꯦ? ꯏꯕꯥꯅꯤ ꯈꯛꯇ ꯆꯥꯃꯤꯟꯅꯔꯒ ꯅꯪꯅ ꯀꯩꯅꯣꯅ ꯑꯩꯈꯣꯏꯗ ꯆꯦꯂꯦꯟꯖ ꯇꯧꯒꯦ ꯍꯥꯏꯕꯣ? ꯍꯩꯖꯤꯟꯈꯣ꯫ ꯍꯩꯖꯤꯟꯒꯦ, ꯉꯥꯏꯈꯣ, ꯅꯪꯅꯤꯌꯦ꯫ ꯁꯤꯁꯦ? ꯑꯩ ꯍꯥꯟꯅ ꯊꯛꯀꯦꯀꯣ꯫ ꯅꯪꯗꯤ ꯑꯉꯥꯡꯅꯤꯅ, ꯌꯥꯝ ꯊꯛꯇ꯭ꯔꯁꯨ ꯌꯥꯄꯣꯠꯅꯤ꯫ ꯊꯛꯑꯁꯨ ꯌꯥꯝ ꯊꯛꯇ꯭ꯔꯁꯨ ꯌꯥꯄꯣꯠꯅꯤ꯫ ꯑꯩꯕꯨꯗꯤ ꯊꯛꯇꯕ ꯌꯥꯗꯦ꯫ ꯑꯗꯨꯒ ꯏꯁꯤꯡ ꯍꯩꯖꯤꯜꯂ ꯊꯝꯃꯣ꯫ ꯍꯧꯅꯕ ꯇꯧꯁꯦ꯫ Ready, one, two, three, go, start, thanks, ꯀꯥꯏ꯫ ꯃꯌꯥꯏ ꯊꯝꯒꯦꯀꯣ꯫ ꯌꯥꯝ ꯊꯨꯅ ꯆꯥꯗ꯭ꯔꯁꯨ ꯌꯥꯏꯗ꯫ ꯑꯃꯨꯛ ꯍꯥꯒꯗꯕꯅꯤ꯫ ꯃꯇꯩ ꯃꯅꯥꯎꯔ ꯀꯔꯤꯅꯣ ꯌꯦꯔꯨꯝꯁꯤꯕꯣ? ꯁꯝꯅꯔꯒ ꯌꯥꯎꯔꯝꯃꯦ꯫ ꯍꯥꯎꯋꯦ꯫ ꯀꯅꯥ ꯊꯣꯡꯒꯦ ꯅꯪꯅ꯫ ꯑꯩꯅ ꯊꯣꯡꯉꯗꯤ ꯍꯥꯎꯔꯣꯏ, ꯅꯪ ꯊꯣꯡꯕ ꯋꯥꯅꯤꯗ꯫ ꯏꯁꯤꯡ ꯍꯩꯖꯤꯜꯂꯒ ꯃꯌꯥꯗ ꯁꯨꯝ ꯊꯝꯃꯨꯀꯣ꯫ ꯊꯃꯣꯏꯅ ꯅꯪꯕꯨꯗꯤ ꯅꯨꯡꯁꯤꯔꯤꯕꯅꯤ꯫ ꯁꯤꯗꯤ ꯐꯥꯗꯦꯍꯦ꯫ ꯐꯖꯗꯦꯍꯦ꯫ ꯀꯣꯕꯤ ꯑꯐꯨꯠꯄꯅꯦ꯫ ꯀꯣꯕꯤ ꯐꯨꯠꯄ ꯍꯥꯎꯕꯅꯦ꯫ ꯉꯝꯗ꯭ꯔꯁꯨ ꯀꯥꯏꯗꯦ, ꯆꯥꯛ ꯆꯥꯁꯤꯜꯂꯣ꯫ ꯊꯕꯤ ꯑꯐꯨꯠꯄ꯫ ꯁꯤ ꯌꯦꯔꯨꯝꯁꯤ ꯌꯥꯝꯅ ꯊꯕꯥꯛ ꯐꯨꯜꯂꯤꯕꯣ꯫ ꯃꯃꯥꯡ ꯆꯥꯈꯤꯗꯨꯒ ꯃꯥꯟꯅꯗꯦꯕ, ꯌꯥꯝꯅ ꯊꯕꯥꯛ ꯐꯨꯜꯂꯦꯕ꯫ ꯌꯦꯔꯨꯝꯕꯨ ꯊꯕꯥꯛ ꯐꯨꯜꯂꯦ꯫ ꯀꯔꯤ ꯍꯥꯏꯅꯣ ꯅꯪ ꯍꯥꯏꯗꯨꯕꯣ? ꯌꯦꯔꯨꯝꯁꯤꯗꯤꯅꯦ, ꯃꯣꯏꯅ ꯐꯨꯜꯂꯦ꯫ ꯃꯃꯥꯡ ꯅꯪꯒ ꯑꯩ ꯆꯥꯈꯤꯕꯗꯨ ꯐꯨꯟꯗꯦꯕ꯫ ꯈꯪꯉꯕ ꯆꯥꯗ꯭ꯔꯥ? ꯑꯣ꯫ ꯐꯨꯜꯂꯦꯕ ꯆꯥꯗꯦꯕ꯫ ꯏꯜꯂꯛꯁꯤꯔꯣ? ꯗꯪ ꯂꯥꯎꯅ? ꯅꯣ꯫ ꯏꯜꯂꯛꯁꯤꯔꯕ? ꯅꯣ꯫ ꯑꯦ꯫ ꯅꯣꯒꯤ ꯑꯔꯊ ꯅꯪ ꯈꯪꯗ꯭ꯔꯣ? ꯏꯜꯂꯛꯁꯤꯔꯣ ꯍꯥꯏꯔꯒ? ꯏꯜꯂꯛꯀꯅꯨ꯫ ꯑꯩ ꯅꯪ ꯌꯦꯟꯕ ꯆꯥꯅꯤꯡꯉꯦ꯫ ꯋꯥꯔꯤ ꯅꯨꯡꯉꯥꯏꯕ ꯑꯝꯇ ꯁꯥꯟꯅꯁꯤꯅꯦ꯫ ꯋꯥꯔꯤ ꯁꯥꯟꯅꯔꯣ? ꯅꯨꯡꯉꯥꯏꯕ꯫ ꯅꯨꯡꯉꯥꯏꯕ? ꯕꯦꯕꯤ꯫ ꯑꯣ, ꯕꯦꯕꯤ꯫ ꯑꯧ꯫ ꯑꯦ, ꯅꯪꯁꯨ ꯐꯖꯗꯦ, ꯏꯁꯤꯡ ꯍꯩꯖꯤꯜꯂꯛꯀꯅꯨꯗ꯫ ꯍꯩꯒꯦ ꯌꯥꯝꯅ ꯍꯩꯕꯅꯦ, ꯁꯣꯏꯕꯅ ꯍꯩꯒꯦ꯫ ꯁꯤꯗꯤ ꯕꯦꯛ ꯆꯥꯏ꯫ ꯋꯥꯔꯤ ꯅꯨꯡꯉꯥꯏꯕ ꯁꯥꯟꯅꯁꯦ ꯍꯥꯏꯕ ꯅꯠꯇ꯭ꯔꯣ ꯅꯪ ꯍꯧꯖꯤꯛ ꯍꯥꯏꯕꯗꯣ? ꯌꯥꯔꯦꯀꯣ? ꯍꯧꯔꯒꯦꯀꯣ? ꯋꯥꯔꯤ ꯍꯧꯔꯒꯦꯀꯣ? ꯕꯦꯕꯤ, ꯉꯥꯏꯈꯣ, ꯄꯪꯍꯥꯞ ꯍꯥꯞꯆꯤꯜꯂꯛꯀꯅꯨ, ꯉꯥꯏꯈꯣ꯫ ꯅꯪ ꯆꯥꯁꯤꯜꯂꯕ? ꯋꯥꯊꯤ ꯇꯧꯀꯅꯨ, ꯋꯥꯊꯤ ꯇꯧꯀꯅꯨ꯫ ꯑꯩ ꯌꯥꯝ ꯆꯥꯅꯤꯡꯗꯤꯌꯦ꯫ ꯀꯣ? ꯆꯪꯗꯕ꯭ꯔꯣ? ꯑꯩ ꯌꯥꯝ ꯆꯥꯅꯤꯡꯗꯦ꯫ ꯄꯨꯝꯅꯃꯛ ꯅꯝꯊꯥꯛꯅꯦ꯫ ꯑꯗꯨ, ꯑꯦꯅꯤꯋꯦ, ꯋꯥꯔꯤ ꯅꯨꯡꯉꯥꯏꯕ ꯁꯥꯟꯅꯁꯦ ꯗꯥꯏ꯫ ꯅꯪ ꯍꯧꯖꯤꯛ ꯀꯩꯗꯧꯔꯤꯒꯦ? ꯆꯥꯛ ꯆꯥꯔꯤ꯫ ꯆꯥꯛ ꯆꯥꯔꯤꯌꯦ? ꯀꯩ ꯃꯊꯦꯜꯅꯣ? ꯏꯛ ꯊꯣꯡꯕ꯫ ꯀꯔꯤ? ꯏꯛ꯫ ꯌꯦꯔꯨꯝ ꯊꯣꯡꯕꯗꯣ? ꯍꯥꯎꯏ꯫ ꯀꯅꯥꯅ ꯊꯣꯡꯒꯦ? ꯅꯪ ꯅꯇꯨꯅ ꯊꯣꯡꯕ꯭ꯔꯣ? ꯇꯥ ꯁꯔꯠꯅ ꯊꯣꯡꯉꯦ, ꯑꯍꯟ꯫ ꯇꯥ ꯁꯔꯠꯅ? ꯇꯥ ꯁꯔꯠ ꯍꯥꯏꯁꯦ ꯅꯨꯄꯤꯔꯣ ꯅꯨꯄꯥꯔꯣ? ꯅꯨꯄꯥ꯫ ꯅꯨꯄꯥꯅꯦ? ꯏꯟꯖꯥꯡ ꯊꯣꯡꯕ ꯍꯩꯕ꯭ꯔꯣ ꯅꯣꯏ ꯇꯥꯗꯣ? ꯍꯩ꯫ ꯑꯩꯁ, ꯑꯗꯨꯗꯤ ꯅꯪꯗꯤ ꯀꯩꯗꯧ, ꯅꯪꯗꯤ ꯂꯩꯁꯥꯕꯤ ꯐꯥꯔꯒ ꯅꯪ ꯀꯩꯗꯧ ꯂꯩꯔꯤꯕ? ꯏꯟꯖꯥꯡ ꯊꯣꯡꯒꯦꯗ ꯍꯥꯏꯗꯗꯅ꯫ ꯅꯪ, ꯍꯩ, ꯅꯨꯄꯤ ꯅꯠꯇ꯭ꯔꯁꯨ ꯅꯪ ꯀꯣꯟꯅ ꯅꯪ ꯀꯥꯟꯅꯔꯛꯀꯅꯤꯗ ꯏꯟꯖꯥꯡ ꯊꯣꯡꯕ ꯍꯩꯖꯤꯟꯕꯁꯦ꯫ ꯑꯩꯗꯤ ꯀꯥꯟꯅꯔꯛꯇꯅ ꯊꯣꯡꯉꯦ꯫ ꯆꯥꯛꯈꯣꯝ ꯑꯝꯇ ꯆꯥꯈꯤꯒꯦꯀꯣ꯫ ꯑꯗꯨꯗꯤ ꯏꯆꯤꯟ ꯏꯅꯥꯎꯁꯦ, ꯑꯗꯨꯗꯤ ꯃꯇꯝ ꯃꯥꯡꯍꯟꯗꯅ ꯆꯥꯕ ꯍꯧꯔꯁꯦ꯫ ꯉꯁꯥꯏꯅꯕꯨꯗꯤ ꯆꯥꯛꯈꯣꯝꯁꯦ ꯑꯃꯐꯥꯎ ꯍꯨꯞꯇ꯭ꯔꯤ, ꯑꯗꯨ ꯍꯧꯖꯤꯛꯇꯤ ꯍꯨꯞꯄꯒꯦ꯫ ꯑꯩ ꯆꯥꯛ ꯆꯥꯅꯤꯡꯕꯒꯤ ꯐꯤꯂꯤꯡ ꯐꯥꯎꯗꯦ꯫ ꯀꯔꯤ? ꯆꯥꯛ ꯆꯥꯅꯤꯡꯕꯒꯤ꯫ ꯅꯪꯁꯨ ꯋꯥꯔꯤ ꯈꯔ ꯇꯧꯔꯣ ꯀꯩꯅꯣ ꯑꯩꯉꯣꯟꯗ꯫ ꯋꯥꯔꯤ ꯅꯨꯡꯉꯥꯏꯕ ꯅꯨꯡꯉꯥꯏꯕ ꯍꯥꯏꯕꯁꯦ꯫ ꯋꯥꯔꯤ ꯅꯨꯡꯉꯥꯏꯕ ꯅꯨꯡꯉꯥꯏꯇꯕ ꯋꯥꯔꯤ ꯈꯔ ꯇꯧꯔꯣ꯫ ꯑꯩ ꯋꯥꯔꯤ ꯁꯥ ꯍꯩꯇꯦ꯫ ꯈ꯭ꯋꯥꯏ ꯂꯨꯔꯤꯕ꯫ ꯐꯖꯗꯦ ꯅꯪꯒꯤꯗꯨꯗꯤ꯫ ꯍꯧꯖꯤꯛꯁꯨ ꯄꯨꯡ ꯀꯌꯥ ꯇꯥꯔꯝꯃꯅꯤ? ꯍꯧꯖꯤꯛꯂꯣ? ꯀꯌꯥꯝ ꯇꯥꯔꯝꯅꯤꯒꯦ? ꯄꯨꯡ ꯈꯨꯠꯅ ꯑꯝꯇ ꯉꯥꯏꯔꯝꯃꯅꯤ꯫ ꯂꯝꯕꯤ ꯇꯥꯃꯟꯈ꯭ꯔꯦꯕ꯫ ꯈꯨꯠ ꯇꯥꯔꯦ ꯑꯗꯨ꯫ ꯑꯁ, ꯃꯣꯔꯣꯛꯀꯥꯁꯦ ꯆꯥ ꯉꯝꯒꯗ꯭ꯔꯥ ꯈꯟꯕꯅꯦ꯫ ꯑꯁ, ꯌꯥꯗꯦ꯫ ꯑꯩꯗꯤ ꯃꯣꯔꯣꯛ ꯁꯥꯅꯤ꯫ ꯑꯩꯗꯤ ꯆꯥꯕꯗꯤ ꯌꯥꯝ ꯃꯣꯔꯣꯛꯁꯦ ꯇꯜꯂꯦꯗ, ꯃꯣꯔꯣꯛ ꯁꯥ꯫ ꯁꯤ ꯌꯥꯏ, ꯌꯥꯝ ꯀꯟꯅ ꯃꯥꯡꯈꯤꯗꯣꯏ ꯌꯥꯎ꯫ ꯍꯤꯡ ꯄꯤꯃꯤ ꯅꯪ ꯑꯣ, ꯁꯨꯃꯥꯏꯅ ꯇꯧꯔꯁꯤ, ꯁꯨꯃꯥꯏꯅ ꯇꯧꯔꯁꯤ, ꯃꯥ꯫ ꯑꯗꯨꯃꯥꯏꯅ ꯆꯥꯗꯦ꯫ ꯃꯃꯨꯟ ꯇꯣꯠꯂ ꯆꯥꯏ ꯃꯥꯜꯂꯦ꯫ ꯃꯃꯨꯟ ꯇꯣꯠꯂ ꯆꯥꯕꯅ ꯍꯥꯎꯋꯦꯅꯦ ꯑꯗꯨꯒ꯫ ꯆꯥ ꯍꯥꯄꯛꯁꯤꯔꯣ? ꯍꯥ? ꯅꯣ, ꯑꯩ, ꯌꯥꯔꯦ꯫ ꯅꯣ, ꯅꯣ, ꯅꯣ ꯀꯥꯏ꯫ ꯆꯠꯂꯨꯅꯦ! ꯊꯧꯒꯜꯂꯣꯟ ꯕꯦꯕꯥꯔ ꯈꯪꯗꯕꯤ ꯅꯨꯄꯤꯁꯤꯗꯤ ꯀꯥꯞꯀꯅꯤ ꯅꯪ꯫ ꯃꯥ ꯑꯩꯁꯦ ꯀꯩ ꯆꯥꯟꯅꯒꯦ? ꯑꯩꯕꯨ ꯅꯨꯄꯤꯔꯣ? ꯅꯪ ꯅꯨꯄꯤ ꯅꯠꯇ꯭ꯔꯁꯨ ꯑꯩꯒꯤ ꯕꯦꯕꯤꯅꯦ꯫ ꯅꯠꯇ꯭ꯔ ꯕꯦꯕꯤ꯫ ꯃꯤ ꯈꯨꯗꯤꯡꯒꯤ ꯕꯦꯕꯤ, ꯕꯦꯕꯤ꯫ ꯄꯣꯠ ꯆꯩꯗꯨꯁꯨ ꯕꯦꯕꯤ꯫ ꯑꯗꯨꯗꯨꯁꯨ ꯕꯦꯕꯤ꯫ ꯑꯗꯨꯗꯁꯨ ꯕꯦꯕꯤ ꯀꯧꯕ꯭ꯔꯥ ꯑꯩꯕꯣ? ꯑꯩꯅ ꯀꯧꯔꯦ꯫ ꯅꯪꯅ ꯀꯧꯗ꯭ꯔꯁꯨ ꯑꯩꯅ ꯀꯧꯔꯦ ꯑꯗꯨꯗꯤ ꯌꯥꯕ ꯅꯠꯇ꯭ꯔꯣ? ꯕꯦꯕꯤ꯫ ꯆꯥꯛꯁꯨ ꯕꯦꯕꯤ꯫ ꯕꯦꯕꯤ ꯌꯥꯝꯃꯟꯒꯗꯤ ꯀꯣꯛ ꯉꯥꯎꯔꯤ꯫ ꯀꯔꯤꯗ ꯀꯧꯕꯅꯣ ꯈꯪꯈꯤꯗ꯭ꯔꯦ꯫ ꯈꯪꯕ ꯌꯥꯎꯔꯗꯤ ꯀꯃꯦꯟ ꯑꯝꯇ ꯇꯛ ꯇꯛ ꯊꯝꯕꯤꯔꯝꯃꯨ꯫ ꯀꯅꯥꯅꯣ ꯕꯦꯕꯤ ꯀꯧꯔꯤꯕ, ꯅꯪꯂꯣ? ꯁꯤꯗ ꯄꯣꯠ ꯆꯩ ꯀꯩꯀꯩꯗꯨꯁꯨ ꯅꯪ ꯕꯦꯕꯤ, ꯕꯦꯕꯤ ꯀꯧꯏꯅꯦꯀꯣ꯫ ꯑꯩꯕꯣ? ꯅꯠꯇꯦ, ꯄꯣꯠ ꯆꯩꯗꯁꯨ ꯃꯤ ꯈꯨꯗꯤꯡꯒꯤ ꯕꯦꯕꯤ ꯀꯧꯏꯅ꯫ ꯑꯩꯕꯣ? ꯑꯗꯨ ꯃꯌꯥꯝ ꯅꯪꯁꯨ ꯑꯃ ꯐꯖꯅ ꯃꯌꯥꯝ ꯍꯥꯏꯔꯦꯍꯦ꯫ ꯈꯪꯕ ꯌꯥꯎꯔꯒꯗꯤ ꯀꯃꯦꯟ ꯑꯝꯇ ꯊꯝꯖꯕꯤꯔꯝꯃꯣ꯫ ꯇꯛ ꯇꯛ꯫ ꯑꯣ, ꯑꯩꯁꯦ ꯄꯣꯠ ꯒ꯭ꯂꯥꯁꯇꯁꯨ, ꯇꯦꯡꯀꯣꯠꯇꯁꯨ, ꯈꯨꯖꯥꯏꯗꯁꯨ, ꯌꯦꯔꯨꯝꯗꯁꯨ, ꯃꯣꯔꯣꯛꯇꯁꯨ, ꯊꯨꯝꯗꯁꯨ, ꯏꯁꯤꯡꯗꯁꯨ꯫ ꯑꯗꯨꯅ ꯑꯩꯅ ꯍꯥꯏꯕ ꯕꯦꯕꯤ ꯍꯥꯏꯌꯦꯕꯀꯣ꯫ ꯑꯗꯨꯅ ꯑꯩꯅ ꯍꯥꯏꯕꯅꯦꯕ꯫ ꯅꯪꯒꯤ ꯋꯥꯈꯜ ꯑꯗꯨꯝ ꯌꯧꯔꯗꯤ ꯈꯪꯗꯦ ꯑꯩ꯫ ꯑꯩꯅ ꯍꯥꯏꯕꯗꯤꯀꯣ, ꯃꯤ ꯄꯣꯠ, ꯃꯤ ꯅꯨꯄꯥ ꯍꯥꯏꯕ ꯂꯩꯇꯦ, ꯅꯨꯄꯤ ꯍꯥꯏꯕ ꯂꯩꯇꯦ, ꯕꯦꯕꯤ, ꯕꯦꯕꯤ ꯍꯥꯏꯅ꯫ ꯑꯩꯔꯣ? ꯀꯅꯥꯗꯅꯣ ꯑꯩꯅ ꯕꯦꯕꯤ ꯍꯥꯏꯔꯤꯕꯣ? ꯂꯩꯅꯤ꯫ ꯀꯅꯥꯗꯅꯣ? ꯑꯩꯅ ꯂꯩ, ꯑꯩꯅ ꯂꯩꯅꯤ꯫ ꯀꯅꯥꯒꯤ ꯅꯨꯄꯤꯅꯣ ꯕꯦꯕꯤ ꯍꯥꯏꯗꯣꯏꯁꯦ ꯑꯩꯅ? ꯂꯩ, ꯂꯩꯅꯤ꯫ ꯆꯥꯁꯤꯜꯂꯣ꯫ ꯍꯥꯄꯛꯁꯤꯔꯥ? ꯍꯥꯞꯄꯛꯀꯅꯨꯍꯦ꯫ ꯆꯥꯁꯤ꯫ ꯍꯥꯞꯄꯛꯀꯅꯨ꯫ ꯈꯤꯇꯪ ꯍꯥꯞꯄꯛꯀꯦ ꯀꯩꯅꯣ꯫ ꯍꯥꯞꯄꯛꯀꯅꯨꯍꯦ꯫ ꯅꯌꯥꯝꯕꯒꯤ ꯕꯤꯠꯇ꯫ ꯑꯩ ꯕꯤꯠꯀ, ꯕꯤꯠ ꯕꯤꯔꯥꯡ ꯑꯩ ꯀꯝ ꯈꯪꯗꯦ꯫ ꯅꯪꯕꯨꯗꯤ ꯅꯨꯡꯁꯤ꯫ ꯌꯦꯔꯨꯝ ꯈꯔ ꯆꯥꯎ ꯀꯩꯅꯣ꯫ ꯑꯩꯗꯤ ꯂꯣꯏꯗꯣꯔꯦ꯫ ꯅꯪꯗꯤ ꯈꯪꯗꯦ, ꯑꯩꯗꯤ ꯂꯣꯏꯗꯣꯔꯦ꯫ ꯅꯪ ꯂꯣꯏꯔꯦ꯫ ꯑꯩꯗꯤ ꯀꯩꯅꯣꯅꯦ, ꯑꯩ ꯀꯩꯅꯣꯅꯦ꯫ ꯉꯁꯥꯏ ꯑꯩ ꯅꯨꯡꯊꯤꯟ ꯑꯃ, ꯀꯩꯅꯣ, ꯆꯥꯛ ꯆꯥꯕꯤ ꯅꯠꯇꯕꯤ, ꯑꯩꯈꯣꯏꯒꯤ ꯍꯧꯅꯕꯤ, ꯏꯕꯥꯅꯤ ꯍꯧꯅꯕꯤ, ꯍꯥ? ꯆꯔꯥ ꯋꯥꯟꯕꯤꯗꯣ, ꯍꯥ? ꯆꯥꯛ ꯆꯥꯕ ꯅꯠꯇꯕ, ꯑꯩꯒꯤ ꯍꯧꯅꯕꯤ ꯆꯔꯥ ꯋꯥꯟꯕꯤꯗꯣ꯫ ꯁꯨꯝ ꯆꯔꯥ ꯋꯥꯟ ꯀꯥꯟꯗ ꯍꯦꯛꯇ ꯆꯥꯛꯁꯦ ꯄꯨꯛꯁꯦ ꯑꯗꯨꯝ ꯂꯩꯗꯅ꯫ ꯊꯟꯅ ꯆꯥꯊꯣꯛꯄꯤꯗꯣ꯫ ꯑꯗꯨꯃꯥꯏꯅ ꯄꯨꯡ 2 ꯑꯗꯥꯏ ꯁꯨꯝ ꯆꯥꯁꯤꯜꯂꯨ꯫ ꯑꯗꯨ ꯅꯠꯇꯦ ꯉꯁꯥꯏ ꯑꯍꯨꯝ, ꯃꯔꯤ꯫ ꯑꯗꯨ ꯅꯪꯒ ꯀꯣꯟ ꯆꯥꯏ, ꯅꯪ ꯆꯥꯗꯤ ꯀꯥꯟꯅꯩꯕ꯫ ꯑꯗꯨꯗꯤ ꯑꯌꯨꯛ ꯆꯥꯗ꯭ꯔꯣ ꯅꯪ ꯆꯥꯏꯗꯨꯗꯤ? ꯆꯥꯗꯦ꯫ ꯑꯌꯨꯛ ꯄꯨꯡ ꯑꯗꯨ ꯑꯌꯨꯛ ꯄꯨꯡ ꯀꯌꯥ ꯆꯥꯕ? ꯅꯪ ꯄꯨꯡ 5 ꯆꯥꯕ? 4 ꯆꯥꯕ? ꯆꯥꯗꯦ, ꯄꯨꯡ 9:30, 10 ꯇꯥꯔꯝꯗꯥꯏ꯫ ꯄꯥꯔ ꯌꯦꯡꯉꯣ, ꯅꯪꯁꯨ ꯄꯨꯡ 2ꯗ ꯆꯥꯔꯗꯤ 9:30, 10ꯗꯒꯤꯗꯤ ꯌꯦꯡꯉꯣ꯫ ꯄꯨꯡ 10 ꯍꯥꯏꯔꯣꯅꯦ, 10, 11, 1꯫ ꯅꯪ, ꯑꯗꯨꯗꯤ ꯅꯪ ꯂꯥꯎꯋꯦ꯫ ꯑꯣ, ꯑꯍꯨꯝꯂ ꯃꯔꯤꯔ? ꯑꯩ ꯀꯥꯎꯔꯦ꯫ ꯆꯥꯁꯤꯜꯂꯨ, ꯅꯪ ꯂꯣꯏ ꯆꯥꯁꯤꯜꯂꯨ꯫ ꯀꯩꯅꯣ ꯇꯧꯔꯦ꯫ ꯊꯕꯤ ꯆꯝꯐꯨꯠ꯫ ꯅꯣꯛꯅꯤꯡꯕ ꯄꯥꯎ ꯑꯃ ꯇꯝꯕꯤꯌꯨꯔꯥ? ꯅꯣꯛꯅꯤꯡꯕ꯫ ꯀꯩꯕ, ꯀꯥ ꯅꯠꯇꯦꯅꯦ꯫ ꯀꯥ ꯃꯨꯁꯇꯐꯥꯗꯣ ꯈꯪꯉꯤꯅ? ꯑꯗꯨ ꯃꯥꯅ ꯍꯥꯏꯕꯗꯣ꯫ ꯀꯔꯤ? ꯇꯂꯞꯀ ꯀ꯭ꯋꯥꯒ ꯆꯥꯁꯤꯜꯂ ꯇꯧꯋꯤꯅꯦ ꯃꯥꯒꯤ꯫ ꯑꯣ! ꯑꯩ ꯀꯩꯅꯣꯝ ꯇꯧꯋꯤ, ꯂꯨꯄꯥ 100 ꯄꯤꯌꯨ ꯍꯥꯏꯕꯗꯣ꯫ ꯄꯣꯠꯇꯨ ꯕꯤꯔꯤ ꯕꯤꯔꯤ ꯀꯥꯞꯄꯟꯒꯦ ꯇꯧꯔꯒ ꯍꯥꯟꯅ ꯇꯧꯕꯗꯣ꯫ ꯑꯩꯁꯨ ꯁꯤꯁꯤ ꯄꯣꯠꯇꯨ ꯑꯗꯨꯒ ꯃꯤꯅꯤꯠ 10ꯃꯨꯛ ꯂꯩꯔꯒ, ꯑꯗꯩ, ꯑꯩ ꯀꯩꯅꯣꯝꯃ ꯇꯧꯋꯤ꯫ ꯑꯩ ꯀꯩꯅꯣꯝꯃ ꯇꯧꯋꯤ ꯏꯁꯥꯁꯦ꯫ ꯂꯨꯄꯥ 100ꯇ ꯄꯤꯌꯣ, ꯒꯨꯂꯤ ꯂꯩꯒꯦ ꯑꯅ ꯇꯧꯕꯗꯣ꯫ ꯑꯗꯨ ꯑꯝꯇ ꯁꯥꯅꯤꯡꯉꯤ꯫ ꯂꯨꯄꯥ 500ꯇ ꯄꯨꯒꯦ ꯑꯗꯨꯗꯤ꯫ ꯂꯨꯄꯥ 500? 500 ꯅꯣꯡꯅꯦ ꯄꯤꯕꯤ꯫ ꯑꯦ, ꯅꯌꯥꯝꯕꯅ ꯂꯨꯄꯥ 500ꯇꯪ ꯄꯨꯒꯦ ꯍꯥꯏꯕꯁꯤꯗ ꯅꯪꯅ ꯅꯣꯡ ꯅꯤꯅꯤ ꯂꯩꯔꯒ ꯄꯤꯒꯦ ꯁꯤ ꯍꯥꯏꯔꯝꯅꯗꯤ ꯃꯤꯅꯗꯤ ꯀꯩ ꯍꯥꯏꯅꯤ? ꯃꯤꯅ ꯍꯥꯏꯔꯒꯅ ꯄꯩꯁꯥ ꯂꯩꯇꯦ, ꯃꯊꯪ ꯆꯍꯤꯗ꯫ ꯇꯛ ꯇꯛ ꯂꯨꯄꯥ 500ꯇ ꯄꯤꯕ, ꯐꯥꯒꯤ ꯅꯠꯇꯦ, ꯑꯩ ꯂꯨꯄꯥ 500ꯇ ꯄꯨꯒꯦ ꯅꯥꯕ ꯑꯩꯕꯣ꯫ ꯖꯤꯄꯦꯗ ꯌꯦꯡꯉꯣ꯫ ꯏꯅꯥꯎ ꯑꯃ ꯑꯣꯏꯕꯒꯤ ꯅꯌꯥꯝꯕꯅ ꯅꯪ ꯍꯥꯏꯗꯕꯅꯤ, ꯉꯁꯤ ꯈꯛꯇꯪ, ꯑꯃꯨꯛ ꯈꯛꯇꯪ ꯂꯨꯄꯥ 500 ꯈꯛꯇꯪ ꯄꯨꯖꯒꯦ ꯍꯥꯏꯕꯁꯤꯗ ꯅꯪꯅ ꯑꯗꯨꯝ ꯌꯥꯝꯅ ꯗꯤꯃꯥꯟ ꯁꯥꯔꯗꯨꯅꯗꯤ ꯃꯤꯅꯗꯤ ꯀꯔꯤ ꯍꯥꯏꯔꯛꯀꯅꯤ? ꯍꯥ? ꯐꯔꯦ, ꯐꯔꯦ꯫ ꯅꯪꯒꯤ ꯋꯥꯈꯜ ꯑꯗꯨꯝ ꯌꯧꯔꯕꯅꯤ꯫ ꯚꯤꯗꯤꯑꯣꯁꯨ ꯁ꯭ꯋꯥꯏ ꯃꯇꯥꯡ ꯁ꯭ꯋꯥꯏ ꯂꯣꯏꯁꯤꯜꯂꯒꯦ꯫ ꯃꯥ ꯈꯔꯕꯨꯗꯤ ꯉꯝꯗ꯭ꯔꯦ꯫ ꯄꯨꯡ ꯊꯦꯡ ꯊꯦꯡꯅ ꯆꯥꯊꯣꯛꯑꯦ꯫ ꯌꯦꯔꯨꯝ ꯇꯔꯦꯠ ꯃꯌꯥꯝ ꯂꯦꯝꯖꯔꯦ꯫ ꯁꯥꯎ ꯌꯥꯗꯦ ꯁꯤꯒꯤ ꯑꯣꯏꯅꯗꯤ꯫ ꯑꯩꯁꯦ ꯉꯁꯥꯏ ꯀꯩꯕ, ꯉꯁꯥꯏ ꯅꯨꯡꯊꯤꯟꯁꯨ ꯆꯔꯥ ꯋꯥꯟꯁꯤꯜꯂꯨꯕꯒꯤ ꯅꯠꯇꯕꯅꯦ꯫ ꯍꯥꯏꯌꯨ, ꯍꯥꯏꯌꯨ, ꯍꯥꯏꯌꯨ꯫ ꯌꯦꯔꯨꯝ 7.5 ꯑꯣꯏ ꯂꯩꯔꯝꯃꯦ꯫ ꯍꯣꯏ, ꯋꯥꯏꯅꯦ꯫ ꯑꯗꯨꯗꯤ ꯏꯆꯤꯟ ꯏꯅꯥꯎꯁꯤꯡ, ꯚꯤꯗꯤꯑꯣꯁꯤ ꯃꯇꯥꯡ ꯁ꯭ꯋꯥꯏꯗ ꯂꯣꯏꯁꯤꯜꯂꯁꯤ꯫ ꯂꯣꯏꯁꯤꯟꯖꯔꯒꯦ ꯃꯌꯥꯝ꯫ ꯃꯊꯪꯒꯤ ꯅꯦꯛꯁ ꯚꯤꯗꯤꯑꯣꯗ ꯌꯥꯝꯅ ꯍꯥꯎꯒꯗꯕ ꯃꯊꯦꯜ ꯑꯃ ꯄꯨꯗꯨꯅ ꯂꯥꯛꯆꯒꯦ꯫ ꯉꯁꯤꯒꯤꯗꯃꯛꯇꯗꯤ ꯃꯇꯥꯡ ꯁ꯭ꯋꯥꯏꯗ ꯚꯤꯗꯤꯑꯣꯁꯦ ꯂꯣꯏꯁꯤꯜꯂꯒꯦ꯫ ꯑꯩ ꯁꯔ ꯃꯩꯇꯩꯅꯦ, ꯏꯆꯤꯟ ꯏꯅꯥꯎꯁꯦ꯫ ꯑꯩꯒꯤ ꯃꯤꯡ ꯂꯟꯆꯦꯟꯕ ꯃꯩꯇꯩ, ꯃꯇꯥꯡꯁꯤꯗ ꯂꯣꯏꯁꯤꯟꯖꯔꯦ, ꯈꯨꯔꯨꯝꯖꯔꯤ꯫